ꯈꯨꯂꯥꯛꯄ ꯑꯃꯗꯤ ꯃꯅꯥꯏ ꯃꯁꯤꯜꯁꯤꯡ ꯑꯗꯨ ꯑꯃꯝꯂꯣꯛꯀꯤ ꯆꯤꯡꯈꯣꯡ ꯌꯧꯔꯔꯦ ꯅꯣꯌꯣꯟꯅ ꯈꯨꯂꯥꯛꯄ ꯁꯣꯝꯗ ꯁꯣꯝꯗ ꯍꯦꯛꯇ ꯂꯪꯁꯤꯟꯕꯤꯔꯣ ꯈꯨꯂꯥꯛꯄ ꯏꯇꯥꯎ ꯅꯈꯣꯏ ꯑꯅꯤꯁꯨ ꯀꯨꯝꯊꯔꯛꯑꯣꯗꯅ ꯑꯗꯨꯝ ꯇꯣꯡꯗꯅ ꯂꯩꯔꯒꯦ ꯍꯥꯏꯔꯤꯕ꯭ꯔꯣ ꯂꯥꯛꯑꯣ ꯀꯨꯝꯊꯔꯛꯑꯣ ꯂꯥꯛꯑꯣ ꯏꯇꯥꯎ ꯑꯉꯝꯕ ꯀꯨꯝꯊꯕꯤꯔꯛꯂꯣ ꯅꯅꯥꯏꯅ 이ꯈꯨꯠ ꯑꯅꯤꯁꯤ ꯂꯣꯟꯅꯖꯗꯨꯅ ꯑꯉꯝꯕꯅ ꯀꯨꯝꯊꯔꯛꯄꯗ ꯅꯦꯠꯅꯕ ꯍꯥꯏꯗꯅ ꯁꯦꯝ ꯁꯥꯖꯔꯦ ꯌꯥꯔꯦ ꯇꯥꯗꯁꯨ ꯂꯩꯕꯤꯔꯝꯂꯦ ꯍꯣꯏ ꯑꯉꯝꯕ ꯅꯅꯥꯏꯁꯨ ꯂꯩꯖꯔꯝꯂꯤꯕꯅꯤ ꯃꯐꯝꯁꯤꯗ ꯑꯩꯈꯣꯏ ꯄꯨꯟꯅ ꯁꯤꯡ ꯊꯤꯕ ꯂꯥꯛꯃꯤꯟꯅꯖꯔꯝꯕꯅꯤ ꯁꯤꯡ ꯊꯤꯕ ꯂꯥꯛꯂꯝꯕꯅꯤ ꯍꯥꯏꯕ ꯇꯧꯖ ꯁꯥꯔꯤꯁꯦ ꯌꯦꯡꯉꯨꯅꯦ ꯃꯁꯛꯁꯦ ꯍꯦꯛ ꯎꯕꯗ ꯈꯣꯏꯗꯧꯁꯦ ꯄꯪꯁꯥꯎꯗ ꯁꯥꯎꯅꯤꯡꯉꯦ ꯁꯨꯡꯌꯦꯡ ꯌꯦꯡꯅꯤꯡꯗꯦ ꯀꯔꯤꯅꯣ ꯅꯨꯄꯥ ꯃꯆꯥꯁꯤꯅ ꯑꯩ ꯑꯃ ꯏꯆꯥꯎ ꯆꯥꯎꯅ ꯂꯥꯛꯏ ꯍꯥꯏꯕ ꯑꯁꯤ ꯈꯪꯗꯕ ꯃꯇꯥꯒꯨꯝ ꯎꯁꯤꯟꯅꯗꯅ ꯂꯩꯊꯣꯛꯂꯒ ꯂꯩꯔꯤꯕ ꯑꯁꯤꯕꯣ ꯗꯥꯗꯥ ꯑꯩꯒꯤ ꯁꯪꯒꯥꯏꯗ ꯅꯍꯥ ꯑꯍꯨꯝ ꯂꯥꯛꯂꯒ ꯇꯝꯂꯛꯂꯤꯕ ꯄꯥꯎ ꯑꯁꯤꯕꯨ ꯀꯔꯝ ꯇꯧꯔꯤꯕꯅꯣ ꯗꯥꯗꯥ ꯊꯧꯗꯣꯛ ꯑꯁꯤꯕꯨ ꯀꯔꯝ ꯊꯣꯛꯂꯤꯕꯅꯣ ꯈꯨꯂꯥꯛꯄ ꯅꯅꯥꯏ ꯑꯩꯈꯣꯏꯁꯨ ꯀꯔꯝ ꯇꯧꯔꯤꯕꯅꯣ ꯈꯪꯖꯗꯦ ꯑꯉꯝꯕꯒꯤ ꯅꯥꯀꯜꯗ ꯂꯦꯞꯇꯨꯅ ꯂꯩꯔꯤꯕ ꯅꯤꯄꯥ ꯃꯆꯥꯗꯨꯅ ꯎꯔꯛꯑꯦ ꯍꯥꯏꯕꯗꯒꯤ ꯅꯅꯥꯏ ꯑꯩꯈꯣꯏ ꯄꯨꯟꯅ ꯍꯦꯛꯇ ꯆꯪꯁꯤꯟꯗꯨꯅ ꯌꯦꯡꯖꯔꯨꯕꯅꯤ ꯑꯗꯨꯕꯨ ꯇꯥꯗꯒꯤ ꯅꯥꯀꯜꯗ ꯂꯦꯞꯂꯤꯕ ꯅꯍꯥ ꯑꯗꯨꯕꯨ ꯀꯔꯝꯕ ꯂꯝꯂꯦꯟꯗꯒꯤ ꯑꯣꯏꯔꯤꯕꯅꯣ ꯈꯨꯂꯥꯛꯄ ꯑꯩꯈꯣꯏꯒꯤ ꯂꯩꯀꯥꯏꯗꯒꯤꯅꯤ ꯍꯥꯟꯅ ꯃꯁꯛ ꯈꯪꯕꯤꯗꯕ꯭ꯔꯥ ꯎꯕꯗꯤ ꯎꯔꯝꯈꯤꯒꯗꯕ ꯃꯥꯟꯗꯦ ꯑꯉꯥꯡ ꯑꯣꯏꯅ ꯃꯌꯨꯝꯗ ꯑꯁꯨꯝ ꯂꯩꯕꯅꯤꯅ ꯁꯔꯦꯞ ꯐꯥꯔꯛꯄ ꯀꯨꯏꯗ꯭ꯔꯤꯕꯅꯤ ꯃꯃꯤꯡꯅ ꯀꯔꯤ ꯀꯧꯕ ꯂꯨꯀꯥꯝ ꯀꯧꯕꯅꯤ ꯑꯉꯝꯕ ꯂꯨꯀꯥꯝ ꯍꯥꯏꯕ ꯍꯥꯏ ꯂꯨꯀꯥꯝ ꯅꯍꯥꯛꯁꯤ ꯃꯤꯅꯧꯔꯥ ꯅꯍꯥꯛꯅ ꯑꯩ ꯑꯁꯤ ꯃꯁꯛ ꯈꯪꯗꯕꯒꯨꯝ ꯉꯁꯥꯏꯗꯒꯤ ꯅꯃꯥꯏ ꯂꯩꯊꯣꯛꯇꯨꯅ ꯂꯩꯔꯤꯕ ꯑꯗꯨꯕꯨ ꯈꯨꯂꯥꯛꯄ ꯑꯩꯕꯨ ꯎꯁꯤꯠꯇ꯭ꯔꯤꯕꯔꯣ ꯈꯨꯂꯥꯛꯄ ꯃꯍꯥꯛꯁꯤ ꯑꯗꯨꯝꯅ ꯇꯧꯕ ꯑꯉꯥꯡꯒꯤ ꯅꯆꯥꯗꯕꯅꯤ ꯑꯗꯨ ꯅꯋꯥ ꯑꯣꯏꯔꯤꯕꯒꯤ ꯈꯪꯖꯗꯗꯅ ꯇꯧꯖꯕ ꯑꯣꯏꯔꯝꯒꯅꯤ ꯂꯨꯀꯥꯝ ꯅꯪ ꯈꯨꯂꯥꯛꯄꯅ ꯍꯥꯏꯔꯤꯕ ꯋꯥꯁꯤꯡꯁꯤ ꯑꯩꯈꯣꯏ ꯐꯖꯅ ꯇꯥꯁꯤꯍꯦ ꯑꯩꯈꯣꯏꯒꯤ ꯃꯇꯦꯡ ꯄꯥꯡꯕ ꯂꯥꯛꯂꯤꯕꯅꯤ ꯈꯨꯂꯥꯛꯄꯁꯤ ꯑꯩꯈꯣꯏ ꯈꯨꯟꯖꯥꯁꯤꯡꯒꯤ ꯌꯥꯝꯅ ꯈꯟꯖꯕꯅꯤ ꯌꯥꯔꯦ ꯇꯥꯗ ꯐꯔꯦ ꯑꯗꯣ ꯂꯨꯀꯥꯝ ꯅꯍꯥꯛ ꯅꯋꯥꯕꯨꯗꯤ ꯑꯣꯏꯔꯤ ꯍꯥꯏꯕꯅꯤꯅ ꯑꯩꯁꯨ ꯀꯔꯤꯁꯨꯕꯨꯗꯤ ꯁꯥꯎꯗ꯭ꯔꯦ ꯑꯗꯨꯕꯨ ꯑꯩꯈꯣꯏꯒꯤ ꯈꯨꯜ ꯑꯁꯤ ꯆꯠꯅ ꯀꯥꯡꯂꯣꯟ ꯑꯃꯒꯤ ꯃꯈꯥꯗ ꯈꯨꯟꯖꯥ ꯄꯨꯝꯅꯃꯛꯁꯤꯡ ꯑꯁꯤ ꯂꯩꯔꯤꯕꯅꯤ ꯈꯪꯖꯤꯜꯂꯨ ꯑꯗꯨꯒ ꯃꯁꯤꯃꯁꯨ ꯇꯥꯎ ꯑꯩꯈꯣꯏꯒꯤ ꯈꯨꯜ ꯑꯁꯤꯗ ꯃꯅꯥ ꯀꯟꯕ ꯈꯨꯟꯖꯥ ꯑꯃꯠꯇ ꯂꯩꯕ ꯌꯥꯗꯦ ꯃꯁꯤ ꯑꯩꯅ ꯅꯉꯣꯟꯗ ꯉꯁꯤ ꯍꯥꯏꯔꯤꯕ ꯑꯁꯤ ꯑꯍꯥꯟꯕꯁꯨꯅꯤ ꯑꯗꯨꯒ ꯑꯔꯣꯏꯕꯁꯨꯅꯤ ꯇꯥꯗ ꯍꯣꯏꯕꯨꯗꯤ ꯍꯥꯟꯅ ꯈꯪꯕꯤꯔꯝꯂꯒꯅꯤ ꯅꯠꯇ꯭ꯔꯥꯅꯤ ꯇꯥꯗ ꯑꯁꯣꯝꯗꯅ ꯅꯥꯎꯔꯥ ꯃꯥꯎꯏ ꯑꯃꯗꯤ ꯖꯤꯂꯥ ꯃꯈꯣꯏ ꯑꯍꯨꯝꯗꯨ ꯉꯥꯏꯍꯥꯛ ꯄꯣꯊꯥꯔꯕ ꯃꯇꯨꯡ ꯂꯝꯃꯔꯥ ꯈꯨꯜꯒꯤꯗꯃꯛ ꯈꯣꯡꯁꯥꯜꯂꯝꯃꯤ ꯑꯁꯨꯝ ꯊꯧꯖꯤꯜꯂꯛꯄꯅ ꯐꯖꯔꯕ ꯂꯝꯃꯔꯥꯒꯤ ꯈꯨꯡꯒꯪ ꯑꯗꯨꯕꯨ ꯅꯥꯎꯔꯥꯅ ꯂꯥꯞꯅ ꯎꯕ ꯐꯪꯖꯔꯝꯃꯤ ꯅꯥꯎꯔꯥꯅ ꯍꯥꯏ ꯀꯌꯥꯗ ꯅꯤꯡꯊꯤꯅ ꯐꯖꯈ꯭ꯔꯕ ꯈꯨꯡꯒꯪꯅꯤ ꯑꯀꯣꯏꯕꯁꯤꯡ ꯑꯁꯤꯗꯅ ꯃꯅꯥ ꯄꯨꯡꯂꯕ ꯎꯄꯥꯜꯁꯤꯡꯅ ꯆꯥꯎꯔꯕ ꯆꯤꯡꯖꯥꯎꯁꯤꯡ ꯑꯁꯤꯗ ꯇꯥꯡꯖꯗꯨꯅ ꯀꯌꯥꯗ ꯅꯤꯡꯊꯤꯖꯔꯤꯕ ꯀꯔꯤꯅꯣ ꯃꯅꯝꯁꯤꯡ ꯑꯁꯤꯗꯤ ꯑꯣꯟꯊꯣꯛꯅꯁꯨ ꯅꯨꯡꯁꯤꯈ꯭ꯔꯦꯗ ꯀꯥꯏꯗꯒꯤ ꯂꯥꯛꯄ ꯂꯩꯅꯝꯅꯣꯅꯦ ꯑꯁꯨꯛ ꯅꯨꯡꯁꯤꯕ ꯃꯅꯝ ꯑꯁꯤꯕꯨ ꯂꯩꯔꯦ ꯍꯩꯄꯥꯜ ꯂꯩꯄꯥꯜꯁꯤꯡ ꯑꯁꯤꯗꯒꯤ ꯁꯣꯏꯗꯅ ꯑꯣꯏꯕ ꯇꯥꯏ ꯏꯆꯥ ꯊꯣꯏꯕ ꯏꯆꯥꯕꯨ ꯋꯥꯔꯕ꯭ꯔꯥꯅꯦꯍꯦ ꯋꯥꯗꯤꯌꯦ ꯄꯥꯕ ꯅꯆꯥ ꯀꯔꯤꯁꯨ ꯁꯣꯛꯊꯕ ꯂꯩꯖꯗꯦ ꯑꯩꯗꯤ ꯏꯆꯥ ꯄꯣꯛꯂꯥꯝꯂꯝꯂꯅꯤꯇ ꯈꯟꯗꯨꯅ ꯂꯩꯔꯦꯅꯦ ꯋꯥꯈꯜꯁꯦ ꯐꯔꯦ ꯑꯗꯨꯗꯤ ꯑꯗꯨꯝ ꯅꯤꯡꯊꯤꯅ ꯇꯣꯡꯗꯨꯅ ꯂꯩꯌꯨꯀꯣ ꯄꯥꯕꯅꯦ ꯈꯣꯡꯖꯦꯜ ꯈꯔ ꯊꯨꯅ ꯌꯥꯡꯅ ꯊꯧꯖꯤꯟꯈꯤ
ꯌꯦꯡꯉꯨ, ꯃꯁꯤꯗ ꯑꯩꯈꯣꯏꯒꯤ ꯃꯥꯡꯗ ꯎꯔꯤꯕ ꯈꯨꯜ ꯑꯁꯦ ꯃꯁꯤꯗꯅꯤ ꯏꯆꯥꯒ ꯑꯩꯈꯣꯏ ꯄꯨꯟꯅ ꯂꯩꯔꯨꯒꯗꯧꯔꯤꯕ ꯑꯁꯦ. ꯈꯨꯜ ꯑꯁꯤꯒꯤ ꯂꯩꯔꯤꯕ ꯃꯑꯣꯡ ꯑꯁꯤꯒ ꯍꯥꯏꯔꯨꯔꯕꯗꯤ ꯏꯪꯅ ꯆꯤꯛꯅ ꯄꯥꯟꯕ ꯈꯨꯜ ꯁꯣꯏꯗꯅ ꯑꯣꯏꯒꯅꯤ ꯈꯜꯂꯤ. ꯇꯨꯔꯦꯜ ꯃꯆꯥ ꯃꯆꯥꯁꯤꯡ ꯑꯁꯤꯅꯒ ꯅꯤꯡꯊꯤꯖꯔꯤꯕ ꯄꯨꯟꯅ ꯄꯨꯟꯅ ꯇꯥꯔꯤꯕ ꯌꯨꯝꯖꯥꯎꯁꯤꯡ ꯑꯁꯤꯅ ꯑꯃꯨꯛꯀ ꯍꯦꯟꯅ ꯃꯒꯨꯟ ꯍꯥꯞꯂꯔꯦ. ꯏꯇꯥꯎ, ꯄꯟꯊꯨꯡꯐꯝ ꯌꯧꯔꯝꯗꯥꯏꯁꯤꯗꯤ 이바니기 ꯍꯧꯅꯕꯤꯗꯨ ꯇꯧꯁꯜꯂꯣꯗꯅ ꯏꯇꯥꯎ. 이바니기 깐나 ꯊꯧꯖꯟꯕꯤꯗꯣ 이따. ꯍꯣꯏꯅꯦ 이따. ꯑꯗꯨꯗꯤ 이따 ꯆꯦꯠꯅ ꯄꯥꯏꯔꯣꯀꯣ. 이자 토이바 ꯆꯦꯠꯅ ꯄꯥꯏꯌꯨꯀꯣ. 이따 이자 토이바제 아무튼 ꯆꯦꯠꯅ 꼰비로. ꯍꯣꯏ 이따. 야니. 하이 자. 하이 자. ꯅꯥꯀꯜ ꯑꯃꯔꯣꯝꯗꯅ ꯈꯨꯂꯥꯛꯄ ꯃꯈꯣꯏ ꯃꯁꯦꯜ ꯀꯨꯃꯥꯕꯤꯅ ꯁꯤꯔꯝꯂꯤꯕ ꯃꯗꯨꯒꯤ ꯃꯇꯥꯡꯗ ꯋꯥ ꯈꯟꯅꯗꯨꯅ ꯂꯩꯔꯤ. ꯇꯥꯗ, ꯀꯔꯤꯅꯣ ꯃꯁꯤꯗꯤ? ꯃꯕꯨꯛ ꯊꯪꯕ ꯁꯔꯨꯛꯁꯤꯡ ꯑꯁꯤꯗꯤ ꯂꯣꯏꯅ ꯍꯣꯒꯥꯏꯔꯝꯂꯦꯅꯦ. ꯑꯣꯏꯔꯤꯕ ꯃꯇꯧ ꯑꯁꯤꯗꯤ ꯑꯣꯟꯊꯣꯛꯅ ꯇꯝꯊꯤꯕ ꯃꯤꯍꯥꯠ ꯍꯥꯏꯕꯗꯨ ꯑꯣꯏꯔꯦꯅꯦ. ꯈꯨꯂꯥꯛꯄ, ꯑꯩꯈꯣꯏꯁꯨ ꯍꯥꯏꯐꯝ ꯈꯪꯗ꯭ꯔꯦ ꯑꯣꯏꯔꯤꯕ ꯃꯇꯧ ꯑꯁꯤ. ꯀꯔꯝꯅ ꯀꯅꯥꯅ ꯀꯔꯤꯒꯤꯗꯃꯛ ꯑꯁꯨꯛ ꯇꯝꯊꯤꯕ ꯃꯤꯍꯥꯠ ꯑꯁꯤ ꯄꯥꯡꯊꯣꯛꯂꯝꯂꯤꯕꯅꯣ? ꯅꯅꯥꯏ ꯑꯩꯈꯣꯏꯁꯨ ꯃꯁꯤꯗ ꯈꯟꯕꯗ ꯆꯃꯝꯅꯕ ꯐꯥꯎꯖꯔꯦ. ꯃꯤꯍꯥꯠ ꯑꯁꯤ ꯑꯃꯝꯂꯣꯛꯀꯤ ꯊꯋꯥꯏ ꯂꯥꯛꯄꯤ ꯂꯥꯏꯔꯦꯝꯕꯤ ꯑꯗꯨꯅ ꯂꯧꯔꯤꯕ ꯑꯣꯏꯗ꯭ꯔꯥꯅꯦ ꯇꯥꯗ? ꯅꯠꯇꯦ. ꯑꯉꯝꯕ, ꯂꯥꯏꯔꯦꯝꯕꯤ ꯏꯃꯥꯒꯤ ꯃꯤꯍꯥꯠꯇꯤ ꯑꯁꯨꯝ ꯇꯧꯗꯦꯀꯣ. ꯑꯍꯜ ꯑꯁꯤꯅ ꯂꯥꯏꯔꯦꯝꯕꯤ ꯏꯃꯥꯒꯤ ꯃꯤꯍꯥꯠ ꯃꯇꯧꯁꯤꯡ ꯑꯗꯨ ꯀꯨꯞꯅ ꯂꯣꯏꯅ ꯍꯥꯏꯔꯕ ꯃꯇꯨꯡ ꯈꯨꯂꯥꯛꯄꯗꯨ ꯑꯁꯨꯝ ꯄꯥꯈꯠꯄ ꯍꯧꯔꯛꯂꯝꯃꯤ. ꯃꯔꯝꯗꯤ ꯃꯍꯥꯛꯅ ꯀꯨꯃꯥꯕꯤꯕꯨ ꯇꯝꯊꯤꯅ ꯂꯅꯥꯏꯒꯤ ꯅꯨꯡꯉꯥꯏꯅꯗꯕ ꯉꯥꯏꯍꯥꯛ ꯑꯁꯥꯎꯕ ꯐꯥꯊꯕ ꯉꯝꯗꯕꯒꯤ ꯍꯥꯠꯇꯣꯛꯈ꯭ꯔꯕ ꯃꯇꯨꯡ ꯍꯧꯖꯤꯛꯅ ꯃꯍꯥꯛꯅ ꯈꯜꯂꯝꯂꯤꯕ ꯑꯗꯨꯒꯗꯤ ꯄꯨꯝꯅꯃꯛ ꯇꯥꯏꯑꯣꯟꯅꯔꯗꯨꯅ ꯈꯨꯜ ꯄꯨꯝꯕ ꯁꯔꯥꯁꯟꯅ ꯃꯍꯥꯛꯀꯤ ꯃꯔꯥꯜ ꯈꯪꯂꯛꯂꯅꯤ ꯈꯟꯅ ꯀꯔꯝ ꯎꯠꯅ ꯋꯥꯏꯅ ꯀꯨꯞꯁꯤꯟꯁꯤꯒꯦ ꯄꯥꯝꯕꯩ ꯊꯤꯕ ꯍꯧꯔꯛꯂꯝꯃꯤ. ꯑꯩꯗꯤ ꯃꯤꯀꯨꯞ ꯑꯃꯐꯥꯎ ꯈꯟꯊꯍꯧꯗꯅ ꯄꯥꯡꯊꯣꯛꯈ꯭ꯔꯕꯀꯣ. ꯑꯩꯅ ꯈꯜꯂꯝꯕꯅ ꯂꯣꯛꯄꯥꯟ ꯑꯁꯤꯒꯤ ꯃꯅꯥꯛꯇ ꯈꯨꯟꯖꯤꯜꯂꯝꯂꯕꯗꯤ ꯊꯋꯥꯏ ꯂꯥꯛꯄꯤꯅ ꯂꯧꯕ ꯑꯣꯏꯔꯤꯅꯤ ꯍꯥꯏꯗꯅ ꯊꯪꯖꯤꯟꯕ ꯌꯥꯔꯅꯤ ꯈꯜꯂꯨꯕꯅꯤ. ꯑꯗꯨꯒꯗꯤ ꯍꯧꯖꯤꯛ ꯑꯩ ꯀꯔꯤ ꯇꯧꯕ ꯇꯥꯏ? ꯎꯠꯅ ꯋꯥꯏꯅ ꯆꯥꯏꯒꯗꯕ ꯃꯇꯝꯁꯨ ꯍꯧꯈ꯭ꯔꯦꯗ. ꯀꯔꯝ ꯑꯩꯅ ꯃꯤꯀꯨꯞ ꯑꯁꯤꯗ ꯏꯁꯥꯕꯨ ꯀꯟꯖꯁꯤꯒꯦ? ꯊꯣꯛꯄ ꯑꯃ ꯂꯥꯛꯆꯔꯁꯅꯤ. ꯑꯩꯉꯣꯟꯗ ꯑꯣꯟꯈꯠꯂꯛꯄ ꯃꯤꯑꯣꯏ ꯌꯥꯎꯔꯒꯅ ꯑꯍꯛꯄ ꯆꯩꯔꯥꯛ ꯄꯤꯔꯒ ꯂꯣꯏꯔꯦ. ꯀꯩꯗꯧꯕꯒꯤ ꯋꯥꯖꯔꯨꯒꯅꯤ ꯍꯥꯏꯒꯦ? ꯍꯥꯏ ꯅꯍꯥ, ꯀꯔꯤꯌꯦ? ꯂꯨꯀꯥꯝ, ꯅꯍꯥꯛꯅ ꯇꯨꯃꯤꯟꯅ ꯂꯩꯔꯤꯕ ꯑꯗꯨꯕꯨ ꯀꯔꯤꯒꯤꯅꯣ? ꯅꯍꯥꯛꯀꯤꯁꯨ ꯑꯅꯤꯡꯕ ꯈꯔ ꯊꯝꯃꯨꯗꯅ. ꯑꯉꯝꯕ, ꯅꯆꯥꯒꯤꯗꯤ ꯋꯥꯐꯝ ꯀꯔꯤꯁꯨ ꯊꯝꯅꯤꯡꯉꯥꯏ ꯂꯩꯇꯦ. ꯑꯗꯨꯒ ꯑꯩꯉꯣꯟꯗꯁꯨ ꯋꯥꯍꯪ ꯀꯌꯥ ꯍꯪꯕꯤꯔꯛꯀꯅꯨ. ꯏꯌꯥ, ꯀꯌꯥꯗ ꯎꯁꯤꯠꯈꯤꯗ꯭ꯔꯤꯕ ꯑꯉꯥꯡꯅꯣꯅꯦ. ꯑꯁꯦꯡꯕꯅꯦ ꯑꯉꯝꯕ. ꯑꯩ ꯑꯁꯤ ꯄꯤꯛꯂꯤꯉꯩꯗꯒꯤ ꯍꯧꯅ ꯑꯁꯤꯒꯨꯝꯕ ꯑꯀꯤ ꯑꯈꯪ ꯅꯪꯕ ꯎꯕ ꯑꯣꯏꯔꯕꯗꯤ ꯌꯥꯁꯤ ꯀꯟꯅ ꯆꯤꯛꯂꯒ ꯅꯨꯃꯤꯠ ꯈꯨꯗꯤꯡꯒꯤ ꯑꯃꯃꯝ ꯀꯦꯜꯂꯤ. ꯑꯗꯨꯅ ꯍꯧꯖꯤꯛ ꯑꯩ ꯌꯥ ꯀꯠꯊꯣꯛꯄ ꯀꯌꯥ ꯅꯨꯡꯉꯥꯏꯇꯕ ꯍꯧꯔꯛꯂꯤ. ꯀꯔꯤꯅꯣꯅꯦ? ꯍꯩꯍꯩꯗꯦꯅꯦ ꯅꯪꯕꯣ. ꯗꯥꯗꯥ, ꯑꯉꯥꯡ ꯑꯁꯤꯅ ꯍꯥꯏꯔꯤꯕ ꯑꯁꯤꯕꯨ ꯅꯠꯇꯦ, ꯃꯁꯤꯕꯨ ꯑꯆꯨꯝꯕꯔꯥꯅꯦ ꯗꯥꯗꯥ? ꯑꯉꯝꯕ, ꯃꯥꯅꯤ ꯑꯆꯨꯝꯕꯅꯤ. ꯃꯍꯥꯛꯇꯤ ꯑꯁꯤꯒꯨꯝꯕ ꯀꯌꯥꯁꯤ ꯌꯥꯖꯗꯕꯅꯤ. ꯃꯃꯥ ꯄꯨꯛꯅꯨꯡꯗꯒꯤ ꯂꯩꯔꯛꯂꯕ ꯂꯩꯅꯥꯅꯤ ꯑꯉꯝꯕ. ꯉꯁꯥꯏ ꯑꯩꯒꯤ ꯁꯪꯒꯥꯏꯗ ꯂꯥꯛꯂꯝꯕ ꯅꯈꯣꯏ ꯑꯍꯨꯝ ꯃꯁꯤꯗ ꯑꯩꯒꯤ ꯃꯥꯡ ꯑꯁꯤꯗ ꯂꯦꯞꯂꯨ ꯂꯥꯎ. ꯍꯣꯏ ꯑꯉꯝꯕ. ꯏꯇꯥꯎ, ꯂꯥꯎꯍꯦ. ꯂꯦꯞꯄꯨ ꯑꯗꯨꯗ. ꯅꯈꯣꯏꯅ ꯉꯁꯥꯏ ꯍꯥꯏꯕ ꯑꯗꯨꯕꯨ ꯀꯔꯤ ꯍꯥꯏꯕ? ꯀꯅꯥꯅꯣ ꯉꯁꯥꯏ ꯑꯩꯉꯣꯟꯗ ꯄꯥꯎ ꯇꯝꯂꯛꯂꯤꯕ ꯑꯗꯣ?
Itaw, angambasibo, kari haigdabajano. Ahidi wakalsi, ising jingnaba mo yokseleko. Ay, sampun pun ba? Sarik angang ba yan ba nupamacha? Nahak na tabraw. Ngasay, ay ngunda pauktamlak kiba daw. Mane ngamba, ay hangani. Kari takpigidaba. Nanay ay hang haksang asibo, hana panglagpagidama, kudol pigidoribra. Pigidoribani. Nahakidamagta, achawba kudol ama tamgadoribani. Ay ko'y kulakpang magpapasi, aniso na layang madamante. Ang amukulakpa na! Iyay fare! Iyay fare! Tumilayo. Kurigi kudo. Alasi, nahak na hali ba na traw? Ang amba? Karino ang amba na tawag libang matawa siba? Nahak na tumin sili ba kusin tawrang na traga ba? Asuk manong supong pamasida, nahak kagtamag na. Ato pagkanamata na kang mangamdri ba na traw? Ang amba? Haibiri ba wafam masibo? Ay itakta na sil kumlaklabadi, kaya apabaw ito. Hayo! Nahak, kumabiga kari manong nungay na daba, layo haibado siyang na kumo. Kumbang amdre na tra. Karino itaw? Itaw na yun da dasasi, taagdaw ribra kanong tawrin itaw. Ay kuya ni susoy din yorok daw malim asdi. Ngamoy, kumbang amaroy kang. Araan matawa mata na, at sumbagi maang da kay daw nung da, noon kato na lepang amloy. Naralay na lay na. Narasing nga da bukupsin na bagidamag, miyaham da nahak na apabasara da na. Samzara ba kunzasing gimamitta, utsasin gikan gano. Ang manatakpiri wafam sing asibo, nanay timbang na taybang la, gyan na matatabang amzadre. Taroy. Nahagyan tabang amloy. Nakoy kunzasing nga si, ama nungay na dabalay raga. Asum na hekta hat na sunaba. Laybak ilang horok pa yabasing nga sibaw. Kariginaw, asum na tuwal liba sibaw. Ang amba, karigo mo nanay na tasiyang namang, masiba ikut mang napangtok charang ba oya ba di, hauksimak, mikup asimak tada ay, imaala rin bimahaki masay ko laso, liyap to na rin ba ni. Ay hekta imama ho pala dun wasag-sag. Maduna na sabo, kanjaga daw liba kaidura ni. Ang amba, ay bodong natasabi ba? Karigi ay di, ahalo rin ba tada kumami bo? Karigi damak, nung da nungay na rin ba? Aduga, ay napana nungay na dre hara kaso, asigum akan mamuong gitabak kasi di, kay daw kung nung da. Nuyon na gitamoy na pangtok po sungam. Ay hak na nahakpo kaya agi mati, takuang na kanjaro ba? Mamang takta, haktiyeng na warisan na kita ba? La na kalob ni hay na itanta, warip sa na kariki. La na kalo ni hay na isa ni sabo, sa isa na kantat sa kiba. Miyam na hay na makutimag, longnam ni hay na kalo ba? Adugati miyam na hay na batsumle. Kari kung miyam gihawag da, miyoy amagi patta pagi manam na ngangarak labadi. Kari kung makarada soy na sumlang gani hay ba to? Masidi kaya na mariklip na raba. Mikup karagi wahay karada ulo raba ay giwakal. Tamoy si kaya na ningam lagtriba. Siya, kung mahidi pangtok pa, untong na buhay ka daw riba ngangin eh. Hey malay rimbi, nasana siyang mamagtakumabi gitaway bo. Ay nalawbo ay ramlabadi. Nasawa mikup asimagtada, hingtat-tatpiyo. Wasag liba kaido, uwi na bumalin eh. Kaya naman hot na liba no yengun eh. Imalay rin bisi, mahakim mamadong ngay rin eh. Mahal tao liba mong siga hayro na ba te? Hay, mihat pa! Tararuin eh. Nahag na panakan na hot na rabaso, tararuin eh. Nate, nahag buwada braba. Agpatsirak panggani hayro ba tagi? Makalab kasi, niglabra kinong tao rin eh. Imahalay rimbi, nasana kong jari ba si tahar ba di? Sa amin na matuoy ba sa pipiro ka daw ba? Imahalay rimbi!
나 한진 거울이봐 시부까리이기노네. 뭐롤 톡트리가 응왕다 워리 샤나바 건반이네 마기세. 거리노 왜 이렇게 입어몽마시대. 깔라바 농 이놈시다 저우함을 락보기 콘지할 다락리바 시보. 이마라렘비 락리가나. 시야, 던져 싸늘어가시오. 이마라렘비가 마파오 파우나버가시오. 사자바사리네. 어이, 나 항나다 싱나먹 파우나버 ngamlabadi네. 아묵가시와요. 나틱 레이라바디 아묵가시와요. 라이람 띠랑가 말이 암나 삼나버가시오 사사리. 어이, 나 학나 닝기다바 이쇼리. 어이리네 어이. 어이야세. 나 코이기디. 나 밑내 핵 우버 펑저리바. 이쇼리네 이쇼. ngasi haiba numit asidagi mikup asimaktadagi nahakpu aina adumna khanba laikrar yengo namittu pene yengjaw imala rimbi lei leite haibado mikup asidagi khango imala rimbi nasabu nungsibirabadi lairiba imaesi launa imala ri haibagi sakhi oina lekrak amukta chalanbi oima 뭐시기나 시디 온톡나부 농아이리네. 호시기 맞다 마시다부 라이틴가 머리 레이나바가 수사리네. 마시 쇼이든 앙아오부 오이리 따라해. 나학들 레이브 아이 오이나 좀 ngorokka dorobrakka inom tauriine. Karino, masidi, tasing naman mahusal na mi imaga. Kusan na ba uwi na pwede ka? Ay, na yun. Nakakti, tasing na magsaura pwede ka. Karigi, nakakataw na ba tabakta? Ay, natawi hasin ka ni. Yengo, nakaklaan di haibahase. Ay, sikang. Aduga masida. Nakakasingsan minabalag, di ba? Nakuigi kang busing ang sinas. Luwi na kang lamgani. Nang kulak pa na do kung sida na. Pagitaw ba ito na hapti? Tasing na magsarabra kinong tawrin eh. Karin. Ay krap kasi di. Asam-asam-salak libasi ba? Ngayon, nakakapamok na timunenan mo. Wala si, may marong na matatabayada na. Isingpang na awa na suwid na tabatari ni Heno yon. Nakakapamok na lepalo ni Hey. Wala pa. Uy, di ba pibang masidi. Wala si, awa na suwid na tabasoy. Haksang sige at sumbami hato. Amok na putok piyo ni Kulapa. Dada, ay ko'y hapsima. Asi haksang si bapolo inamatawasi. Ado, kula si sin matong nakaram tawuri ba na hay ba do? O siya lamatang set na matawasi. Ay, inahisa! Kula si gilay di ba kunja ko ni makoy na ta na mapaw ma sin matong na set lura. Paganengan ba? Nakoy na piga na papaw siya lado di. Kula si amamlog chinyada. Kumabigi taway yaw na ba asibak siya nga dubo. Tado na layram ni. Mihat asida marilay na ba miyoy singa. Atu ba matamda. Kulgi kulak pa madi kunja singi mamangda. Maral ya na tok siyarak trabadi. Karigumbay kuy na kangnarak pa tok lagadi. Sibagi sayrak. Ahak pa sayrak. Soyda na pilaga ni hayda na. Kulgi kulak pagi ahak pa yatang ni hayda na. Ahum marirak law-law na satkadabadi. Makoy na luto na ba. Kaya ang kuy na balot pang ang gani haibagi. Kulapa. Tada kumabigi haksang asibudi. Puloy na ni haibabu. Kari mo wafam mamadahang katsaoki. Hayi lukam. Kari wapam mo ila ba na. Kari gumba. Kunja singi mafamdagi. Maralay ba miyoy matatolak trabadi. Karam tawagani. Kulakpagi kari karam tawdang pakat bigani. Kunja ay koyda. Taza ba wafam amakak tambiram. Maduna ikoy su,
ꯋꯥꯈꯜꯁꯤ ꯏꯪꯅ ꯂꯩꯖꯍꯧꯒꯦ ꯑꯗꯨꯕꯨ ꯈꯨꯟꯖꯥꯁꯤꯡꯅꯗꯤ ꯃꯁꯤꯒꯤ ꯍꯤꯔꯝ ꯑꯁꯤꯒꯤ ꯃꯇꯥꯡꯗ ꯃꯔꯤ ꯂꯩꯅꯔꯝꯒꯅꯤ ꯍꯥꯏꯕꯗꯤ ꯂꯨꯀꯥꯃꯩꯒꯤ ꯋꯥꯈꯜꯅ ꯊꯥꯖꯕ ꯉꯝꯖꯗꯦ ꯍꯥꯏ ꯑꯉꯥꯡ ꯅꯍꯥꯛꯅ ꯋꯥ ꯉꯥꯡꯕꯗ ꯑꯗꯨꯛ ꯌꯥꯝꯅ ꯀꯣꯆꯤ ꯀꯣꯠꯂꯤꯕ ꯑꯗꯨꯕꯨ ꯀꯔꯤꯒꯤꯅꯣ ꯈꯨꯟꯖꯥꯁꯤꯡꯅ ꯅꯠꯇ꯭ꯔꯕꯗꯤ ꯅꯍꯥꯛꯀꯤꯁꯤ ꯑꯩꯕꯨ ꯆꯤꯡꯅꯕꯒꯤ ꯋꯥꯔꯣ ꯅꯠꯇꯦ ꯑꯩꯅꯅꯤ ꯍꯥꯏꯒꯦ ꯍꯥꯏꯔꯤꯕ꯭ꯔꯥꯕ ꯃꯗꯨꯃ ꯍꯥꯏꯔꯕꯁꯨ ꯑꯀꯥꯏꯕ ꯂꯩꯔꯣꯏꯗ꯭ꯔꯥ ꯍꯥꯏꯅ ꯈꯟꯖꯩꯗꯣ ꯂꯨꯀꯥꯝ ꯌꯥ ꯈꯨꯜꯂꯥꯛꯄ ꯑꯩꯉꯣꯟꯗꯒ ꯏꯔꯥꯜ ꯄꯤꯁꯤꯟꯕ ꯁꯥꯔꯤꯅꯦ ꯍꯥꯏ ꯂꯨꯀꯥꯝ ꯀꯔꯤꯅꯣ ꯅꯍꯥꯛꯅ ꯍꯥꯏꯔꯤꯕꯗꯨ ꯑꯉꯝꯕ ꯑꯉꯥꯡꯅꯤ ꯑꯗꯨꯛ ꯈꯪꯖꯗꯗꯅ ꯑꯉꯥꯡꯗ ꯉꯥꯡꯖꯕ ꯑꯣꯏꯒꯅꯤ ꯑꯉꯝꯕ ꯑꯉꯥꯡꯁꯤꯒꯤ ꯃꯍꯨꯠ ꯁꯤꯟꯖꯔꯒ ꯅꯅꯥꯏ ꯅꯪ ꯇꯥꯗꯅ ꯁꯣꯏꯈ꯭ꯔꯦ ꯍꯦꯛꯇ ꯍꯥꯏꯖꯔꯤ ꯋꯥꯔꯧꯕꯤꯔꯣꯏ ꯈꯨꯜꯂꯥꯛꯄ ꯋꯥ ꯉꯥꯡꯕꯗ ꯇꯨꯡꯃꯥꯡ ꯌꯦꯡꯂꯒ ꯃꯤ ꯃꯁꯛ ꯈꯪꯅ ꯉꯥꯡꯉꯨ ꯅꯍꯥꯛ ꯑꯩꯅꯁꯨ ꯑꯉꯥꯡꯅꯤ ꯍꯥꯏꯗꯅ ꯊꯥꯕꯤꯔꯕꯅꯤ ꯑꯗꯨꯕꯨ ꯀꯔꯤꯒꯨꯝꯕ ꯃꯤꯑꯣꯏ ꯃꯤꯄꯨꯡ ꯐꯥꯔꯕ ꯑꯣꯏꯔꯝꯂꯕꯗꯤ ꯈꯨꯜꯂꯥꯛꯄ ꯑꯩꯒꯤꯗꯤ ꯈꯪꯒꯅꯤꯗꯅ ꯍꯥꯏ ꯏꯅꯥꯏꯁꯥ ꯍꯧꯖꯤꯛꯃꯛ ꯁꯒꯣꯜ ꯄꯥꯎ ꯊꯥꯔꯣ ꯊꯤꯜꯂꯕꯗꯤ ꯗꯥꯗꯥ ꯍꯛꯆꯥꯡ ꯑꯁꯤ ꯄꯣꯂꯣꯏꯅꯕ ꯍꯦꯛꯇ ꯁꯦꯝ ꯁꯥꯔꯁꯤ ꯑꯁꯨꯝꯅ ꯈꯨꯜꯂꯥꯛꯄ ꯃꯁꯥꯒꯤ ꯃꯔꯥꯜ ꯀꯨꯞꯁꯤꯟꯅꯕꯒꯤꯗꯃꯛ ꯄꯥꯝꯕꯩ ꯃꯈꯜ ꯀꯌꯥ ꯁꯤꯖꯤꯟꯅꯔꯗꯨꯅ ꯍꯧꯖꯤꯛ ꯀꯨꯃꯥꯕꯤꯕꯨ ꯄꯣꯂꯣꯏꯅꯕꯒꯤꯗꯃꯛ ꯁꯦꯝ ꯁꯥꯔꯝꯃꯤ ꯗꯥꯗꯥ ꯃꯁꯤꯗ ꯂꯩꯔꯤꯕ ꯗꯥꯗꯥ ꯍꯣꯏꯅ ꯆꯜꯂꯨꯔꯤꯕ ꯁꯤꯡꯖꯥꯁꯤꯡ ꯑꯁꯤꯅ ꯃꯁꯤꯅ ꯍꯦꯛꯇ ꯂꯣꯛꯄꯥꯟ ꯑꯁꯤꯗ ꯃꯊꯧ ꯃꯉꯝ ꯑꯁꯤ ꯄꯥꯡꯊꯣꯛꯂꯁꯤ ꯗꯥꯗꯥꯅ ꯑꯇꯩ ꯑꯉꯥꯡꯁꯤꯡ ꯑꯁꯤꯗꯁꯨ ꯈꯔ ꯍꯥꯏꯕꯤꯔꯣ ꯃꯊꯧ ꯃꯉꯝ ꯑꯁꯤ ꯄꯥꯡꯊꯣꯛꯇꯅ ꯑꯁꯨꯝ ꯂꯩꯔꯕꯗꯤ ꯈꯨꯜ ꯑꯁꯦ ꯃꯑꯣꯡ ꯃꯔꯤꯜ ꯑꯃ ꯏꯇꯥ ꯇꯥꯔꯣꯏꯗꯧꯔꯤ ꯗꯥꯗꯥ ꯍꯣꯏ ꯑꯉꯝꯕ ꯅꯪ ꯇꯥꯗ ꯐꯅꯕ ꯁꯤꯜꯂꯒꯦ ꯑꯗꯨꯕꯨ ꯍꯟꯗꯛꯀꯤ ꯃꯇꯧ ꯑꯁꯤꯗꯤ ꯈꯨꯜꯁꯤ ꯑꯋꯥꯅ ꯁꯣꯏꯗꯅ ꯅꯪꯒꯗꯕ ꯃꯥꯜꯂꯤ ꯂꯩꯀ꯭ꯔꯛꯁꯤꯁꯨ ꯑꯁꯨꯝ ꯆꯠꯄ ꯍꯦꯟꯖꯤꯜꯂꯛꯂꯤ ꯀꯨꯝꯁꯤꯁꯤ ꯂꯧꯔꯣꯛ ꯄꯟꯊꯥꯁꯨ ꯑꯣꯏꯔꯤ ꯀꯔꯝ ꯊꯣꯛꯂꯒꯕ ꯏꯕꯨꯡꯉꯣꯁꯤꯡ ꯅꯈꯣꯏꯒꯤ ꯁꯤꯡꯖꯥꯁꯤꯡꯗꯣ ꯑꯃꯨꯛꯇ ꯄꯨꯅꯔꯣ ꯍꯣꯏ ꯈꯨꯔꯥ ꯑꯩꯈꯣꯏ ꯄꯨꯖꯔꯛꯂꯒꯦ ꯑꯗꯣ ꯍꯣꯔꯦꯟ ꯁꯤꯡꯖꯥꯁꯤꯡ ꯑꯁꯤ ꯄꯣꯂꯣꯏꯕꯗ ꯂꯣꯏꯅ ꯁꯤꯖꯤꯟꯅꯊꯣꯛꯈ꯭ꯔꯕꯗꯤ ꯑꯩꯈꯣꯏꯁꯤ ꯑꯃꯨꯛ ꯅꯧꯅ ꯁꯤꯡꯖꯥ ꯊꯤꯒꯗꯧꯔꯤꯕ꯭ꯔꯥ ꯇꯥꯗ ꯌꯦꯡꯉꯁꯤ ꯏꯕꯨꯡꯉꯣ ꯑꯉꯝꯕꯒꯤ ꯌꯥꯊꯪꯅꯤꯅ ꯂꯩꯃꯥꯏ ꯇꯥꯕꯗꯤ ꯑꯗꯨꯝ ꯁꯤꯖꯤꯟꯅꯈ꯭ꯔꯁꯤ ꯍꯣꯔꯦꯟꯒꯤ ꯊꯣꯛꯄ ꯑꯃ ꯌꯦꯡꯉꯁꯤ ꯏꯕꯨꯡꯉꯣ ꯈꯨꯔꯥ ꯇꯧꯕꯕꯨꯗꯤ ꯉꯁꯤꯒꯤ ꯁꯤꯡꯖꯥ ꯑꯃꯠꯇ ꯌꯨꯝꯗ ꯂꯩꯍꯧꯗ꯭ꯔꯤꯕꯅꯤ ꯍꯌꯦꯡꯅ ꯑꯃꯨꯛ ꯀꯝꯗꯧꯅ ꯀꯗꯥꯏꯗꯒꯤ ꯊꯤꯗꯧꯔꯤꯕꯅꯣ ꯑꯁ ꯈꯨꯔꯥ ꯈꯟꯐꯝꯒ ꯑꯃꯠꯇ ꯈꯪꯗ꯭ꯔꯦꯗ ꯃꯐꯝ ꯑꯁꯤꯁꯨ ꯑꯩꯗꯤ ꯍꯌꯦꯡꯗꯒꯤ ꯂꯥꯛꯄ ꯉꯝꯒꯗꯕ ꯃꯥꯟꯗ꯭ꯔꯦ ꯀꯅꯥꯁꯨ ꯃꯐꯝ ꯑꯁꯤꯗ ꯆꯪꯕ ꯉꯝꯒꯗꯕ ꯃꯥꯟꯗ꯭ꯔꯦ ꯍꯥꯏꯔꯤꯕ ꯈꯨꯔꯥ ꯍꯥꯟꯅꯗꯒꯤꯁꯨ ꯈꯔꯒ ꯍꯥꯏꯅꯔꯒ ꯂꯩꯕꯅꯦ ꯏꯇꯥꯎ ꯑꯩꯈꯣꯏꯒꯤ ꯂꯩꯀꯥꯏ ꯑꯃꯥꯏꯕ ꯑꯃꯅ ꯍꯥꯏꯔꯝꯂꯤꯕ ꯑꯩꯈꯣꯏꯁꯤ ꯀꯨꯏꯅ ꯄꯨꯟꯁꯤ ꯅꯨꯡꯁꯥꯡꯒꯦ ꯍꯥꯏꯔꯒꯗꯤ ꯈꯨꯜꯁꯤꯒꯤ ꯑꯁꯤꯕ ꯃꯤ ꯑꯃ ꯄꯣꯂꯣꯏꯕꯗ ꯇꯨꯃꯤꯟꯅ ꯃꯤ ꯀꯅꯥꯁꯨ ꯎꯍꯟꯗꯅ ꯄꯣꯂꯣꯏꯔꯤꯕ ꯃꯤꯁꯛ ꯑꯗꯨꯒꯤ ꯃꯨꯟꯗ꯭ꯔꯤꯕ ꯁꯥꯗꯨꯝ ꯃꯆꯦꯠ ꯈꯔ ꯆꯥꯍꯧꯔꯒꯗꯤ ꯀꯨꯏꯅ ꯁꯥꯡꯅ ꯄꯨꯟꯁꯤ ꯐꯠꯇꯕ ꯂꯥꯏꯁꯤꯡꯅ ꯆꯪꯕ ꯉꯝꯗꯦ ꯑꯗꯨꯒ ꯂꯥꯏꯒꯁꯨ ꯁꯝꯅꯕ ꯉꯝꯃꯤ ꯍꯥꯏ ꯑꯗꯣ ꯑꯩꯁꯨ ꯃꯁꯤꯒꯤ ꯋꯥꯐꯝꯁꯦ ꯆꯨꯝꯒꯅꯤ ꯈꯜꯂꯦ ꯏꯇꯥꯎ ꯀꯔꯤꯅꯣ ꯏꯇꯥꯎ ꯅꯪꯅ ꯍꯥꯏꯔꯤꯕ ꯋꯥꯐꯝ ꯑꯗꯨꯕꯣ ꯅꯥꯠ ꯄꯥꯠ ꯆꯥꯗꯕ ꯀꯗꯥꯏꯗꯒꯤ ꯀꯅꯥꯒꯤ ꯑꯃꯥꯏꯕꯅ ꯑꯗꯨꯝꯕ ꯑꯉꯥꯎ ꯑꯐꯩꯒꯤ ꯋꯥ ꯑꯗꯨꯕꯨ ꯅꯠꯇꯦ ꯃꯗꯨꯕꯨ ꯍꯥꯏꯕ ꯌꯥꯔꯤꯕ ꯋꯥꯔꯕ ꯑꯩꯈꯣꯏꯒꯤ ꯑꯋꯥꯡꯒꯤ ꯂꯩꯈꯤꯗꯕ ꯑꯣꯖꯥ ꯃꯪꯂꯦꯝꯖꯥꯎ ꯑꯃꯥꯏꯕꯗꯨꯅ ꯍꯥꯏꯔꯝꯂꯤꯕꯅꯤ ꯏꯇꯥꯎ ꯀꯗꯥꯏꯗꯒꯤ ꯑꯉꯥꯎꯕꯅꯣ ꯃꯤ ꯃꯍꯩ ꯍꯩꯕꯗ ꯑꯇꯣꯞꯄ ꯈꯨꯜꯒꯤ ꯈꯨꯟꯖꯥ ꯀꯌꯥ ꯑꯃ ꯂꯥꯛꯅꯔꯤꯕꯅꯤ ꯃꯉꯣꯟꯗ ꯏꯇꯥꯎ ꯑꯩ ꯃꯗꯨꯒꯤ ꯋꯥꯗꯨ ꯀꯌꯥ ꯇꯥꯅꯤꯡꯕ ꯋꯥ ꯑꯣꯏꯗꯦꯗ ꯀꯥꯟꯅꯗ ꯋꯥꯅꯤꯗ ꯏꯇꯥꯎ